ꯃꯔꯨꯞꯁꯤꯡ ꯉꯁꯤ ꯌꯦꯡꯃꯤꯟꯅꯁꯤ ꯃꯔꯣꯏ ꯅꯥꯀꯨꯞꯄꯤ ꯍꯥꯏꯕꯗꯤ ꯌꯦꯅꯝꯒꯤ ꯀꯥꯟꯅꯕꯁꯤꯡ꯫ ꯁꯥꯏꯟꯇꯤꯐꯤꯛ ꯃꯃꯤꯡꯗꯤ allium adorosum ꯀꯧꯔꯤ꯫ ꯃꯁꯤ ꯑꯩꯈꯣꯏꯒꯤ ꯍꯤꯡꯒꯣꯜꯗ ꯄꯦꯔꯦꯅꯤꯌꯦꯜ ꯍꯥꯏꯕꯗꯤ ꯁꯤꯖꯟ ꯄꯨꯝꯅꯃꯛꯇ ꯐꯪꯕ ꯄꯥꯝꯕꯤꯅꯤ꯫ ꯅꯥꯀꯨꯞꯄꯤꯗ ꯕꯤꯇꯥ ꯀꯦꯔꯣꯇꯤꯟꯒꯤ ꯃꯑꯣꯡꯗ ꯚꯤꯇꯥꯃꯤꯟ A ꯌꯥꯝꯅ ꯐꯪꯏ꯫ ꯕꯦꯇꯥ ꯀꯦꯔꯣꯇꯤꯟ ꯍꯥꯏꯕꯁꯤ ꯑꯩꯈꯣꯏꯒꯤ ꯗꯥꯏꯖꯦꯁꯟ ꯁꯤꯁꯇꯦꯝꯗ ꯑꯃꯁꯨꯡ ꯁꯔꯨ ꯃꯅꯨꯡꯗ ꯌꯥꯝꯅ ꯀꯜꯍꯟꯕ ꯄꯥꯋꯔ ꯄꯤ꯫ ꯃꯉꯣꯟꯗ ꯚꯤꯇꯥꯃꯤꯟ Kꯁꯨ ꯌꯥꯝꯅ ꯐꯪꯕꯅ ꯑꯩꯈꯣꯏꯒꯤ ꯏꯁꯥ ꯃꯅꯨꯡꯒꯤ ꯑꯦꯟꯖꯥꯏꯝꯁꯤꯡꯁꯦ ꯑꯦꯛꯇꯤꯚ ꯇꯧꯅ ꯊꯝꯃꯤ꯫ ꯍꯥꯏꯕꯗꯤ ꯑꯩꯈꯣꯏꯒꯤ ꯁꯔꯨꯒꯤ ꯃꯅꯨꯡꯗ ꯃꯤꯅꯔꯦꯜ ꯑꯃꯁꯨꯡ ꯁꯦꯜ ꯒ꯭ꯔꯣꯊ ꯇꯧꯕꯗ ꯌꯥꯝꯅ ꯍꯦꯜꯞ ꯇꯧꯏ꯫ ꯅꯥꯀꯨꯞꯄꯤꯗ ꯀꯦꯂꯣꯔꯤꯗꯤ ꯌꯥꯝꯅ ꯐꯪꯏ ꯑꯃꯁꯨꯡ ꯐꯦꯠꯇꯤ ꯌꯥꯝꯅ ꯂꯤꯛꯅ ꯌꯥꯎꯔꯤ꯫ ꯀ꯭ꯋꯦꯔꯁꯦꯇꯤꯟ ꯑꯃꯁꯨꯡ ꯚꯤꯇꯥꯃꯤꯟ K ꯍꯥꯏꯔꯤꯕ ꯑꯦꯟꯇꯤꯑꯣꯛꯁꯤꯗꯦꯟꯠ ꯑꯅꯤꯁꯤ ꯃꯉꯣꯟꯗ ꯌꯥꯎꯕꯅ ꯀ꯭ꯋꯦꯔꯁꯦꯇꯤꯟ ꯍꯥꯏꯕꯁꯤ ꯃꯑꯣꯡ-ꯃꯑꯣꯡꯒꯤ ꯀꯦꯟꯁꯔ, ꯕ꯭ꯔꯦꯁꯠ, ꯀꯣꯂꯣꯟ, ꯄ꯭ꯔꯣꯁꯇꯦꯠ, ꯑꯣꯚꯔꯦꯖ, ꯑꯦꯟꯗꯣꯃꯦꯇ꯭ꯔꯤꯌꯝ ꯑꯃꯁꯨꯡ ꯂꯪꯁꯀꯤ ꯀꯦꯟꯁꯔꯗ ꯉꯥꯛꯊꯣꯛꯄꯗ ꯑꯩꯈꯣꯏꯗ ꯃꯇꯦꯡ ꯄꯥꯡꯏ꯫ ꯃꯉꯣꯟꯗ ꯑꯦꯂꯤꯁꯤꯟ ꯍꯥꯏꯕꯁꯤ ꯌꯥꯎꯕꯅꯤꯅ ꯑꯩꯈꯣꯏꯒꯤ ꯍꯥꯔꯠꯇꯁꯨ ꯌꯥꯝꯅ ꯃꯇꯦꯡ ꯄꯥꯡꯏ꯫ ꯑꯦꯂꯤꯁꯤꯟ ꯍꯥꯏꯕꯁꯤ ꯅꯥꯏꯇ꯭ꯔꯤꯛ ꯑꯣꯛꯁꯥꯏꯗ ꯑꯩꯈꯣꯏꯒꯤ ꯏꯗ ꯊꯥꯖꯜꯂꯤ, ꯑꯗꯨꯅ ꯀꯣꯂꯦꯁꯇꯔꯣꯜ ꯂꯦꯚꯦꯜ ꯑꯃꯁꯨꯡ ꯕ꯭ꯂꯗ ꯄ꯭ꯔꯦꯁꯔ ꯃꯦꯟꯇꯦꯟ ꯇꯧꯅ ꯊꯝꯃꯤ꯫ ꯄ꯭ꯔꯦꯒꯅꯦꯟꯁꯤ ꯂꯦꯗꯤꯒꯤꯗꯤ ꯅꯥꯀꯨꯞꯄꯤꯁꯦ ꯌꯥꯝꯅ ꯀꯥꯟꯅꯩ꯫ ꯃꯉꯣꯟꯗ ꯐꯣꯂꯤꯛ ꯑꯦꯁꯤꯗ ꯌꯥꯝꯅ ꯌꯥꯎꯕꯗꯨꯅ ꯑꯉꯥꯡ ꯄꯣꯛꯄꯗ ꯇꯦꯛꯇ ꯀꯥꯏꯗꯅꯕꯒꯤ ꯑꯃꯁꯨꯡ ꯑꯉꯥꯡꯒꯤ ꯕ꯭ꯔꯦꯟ ꯑꯃꯁꯨꯡ ꯁ꯭ꯄꯤꯅꯦꯜ ꯀꯣꯔꯗꯇ ꯌꯥꯝꯅ ꯃꯇꯦꯡ ꯄꯥꯡꯏ꯫ ꯅꯥꯀꯨꯞꯄꯤꯗ ꯀꯣꯂꯦꯟ ꯍꯥꯏꯕꯁꯤ ꯐꯖꯅ ꯌꯥꯎꯕꯅ ꯃꯤꯑꯣꯏꯕꯕꯨ ꯄꯦꯟꯅ ꯇꯨꯝꯍꯜꯂꯤ ꯑꯃꯁꯨꯡ ꯃꯁꯥ ꯈꯤꯡꯅ ꯊꯝꯃꯤ꯫ ꯃꯉꯣꯟꯗ ꯕꯦꯇꯥ ꯀꯦꯔꯣꯇꯤꯟ ꯑꯦꯟꯇꯤꯑꯣꯛꯁꯤꯗꯦꯟꯠꯁꯦ ꯐꯖꯅ ꯌꯥꯎꯕꯅ ꯃꯤꯑꯣꯏꯕꯒꯤ ꯁ꯭ꯀꯤꯟꯕꯨ ꯃꯉꯥꯜ ꯊꯣꯛꯍꯜꯂꯤ ꯑꯃꯁꯨꯡ ꯑꯍꯟ ꯑꯣꯏꯔꯛꯄꯒꯤ ꯎꯟ ꯈꯨꯏꯖꯟꯗꯅꯕꯒꯤ ꯃꯇꯦꯡ ꯄꯥꯡꯏ꯫ ꯑꯂꯣꯏꯕꯗ ꯅꯥꯀꯨꯞꯄꯤꯒꯤ ꯀꯥꯟꯅꯕ ꯑꯃꯅ ꯃꯤꯑꯣꯏꯕꯒꯤ ꯀꯣꯛꯇ ꯁꯝ ꯍꯧꯍꯟꯕ, ꯁꯝ ꯁꯥꯡꯍꯟꯕ, ꯁꯝꯒꯤ ꯃꯈꯣꯡꯁꯨ ꯀꯜꯍꯜꯂꯤ꯫ ꯂꯣꯏꯖꯔꯦ ꯃꯔꯨꯞꯁꯤꯡ, ꯃꯊꯪꯒꯤ ꯚꯤꯗꯤꯑꯣꯗ ꯑꯃꯨꯛ ꯀꯥꯟꯅꯕ ꯀꯌꯥ ꯈꯪꯁꯤ꯫ ꯚꯤꯗꯤꯑꯣꯁꯤꯕꯨ ꯂꯥꯏꯛ, ꯁꯦꯌꯔ, ꯁꯕꯁꯀ꯭ꯔꯥꯏꯕ ꯇꯧꯕꯤꯗꯨꯅ ꯃꯔꯨꯞ ꯃꯌꯥꯝꯕꯨ ꯀꯥꯟꯅꯍꯟꯁꯤ꯫ ꯈꯨꯔꯨꯝꯖꯔꯤ꯫